ꯏꯟꯗꯤꯌꯥꯒꯤ ꯑꯍꯥꯟꯕ ꯄ꯭ꯔꯥꯏꯝ ꯃꯤꯅꯤꯁꯇꯔ ꯑꯣꯏꯔꯝꯕ ꯄꯟꯗꯤꯠ ꯖꯋꯥꯍꯔꯂꯥꯜ ꯅꯦꯍꯔꯨꯒꯤ 134ꯁꯨꯕ ꯃꯄꯣꯛ ꯅꯨꯃꯤꯠꯀꯤ ꯊꯧꯔꯝ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯅ ꯁꯤꯟꯗꯨꯅ BT ꯔꯣꯗꯇ ꯂꯩꯕ ꯀꯣꯡꯒ꯭ꯔꯦꯁ ꯚꯕꯟꯗ ꯂꯩꯁꯨ ꯀꯠꯇꯨꯅ ꯏꯀꯥꯏ ꯈꯨꯝꯅꯕ ꯎꯠꯄꯒ ꯂꯣꯏꯅꯅ ꯆꯤꯡꯂꯦꯝꯅ ꯄꯥꯡꯊꯣꯛꯈ꯭ꯔꯦ꯫ ꯊꯧꯔꯝ ꯑꯗꯨꯗ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔ, ꯀꯣꯡꯒ꯭ꯔꯦꯁ ꯂꯦꯖꯤꯁꯂꯦꯆꯔ ꯄꯥꯔꯇꯤ, CLPꯒꯤ ꯂꯤꯗꯔ ꯑꯣꯀ꯭ꯔꯝ ꯏꯕꯣꯕꯤ ꯑꯃꯗꯤ ꯀꯣꯡꯒ꯭ꯔꯦꯁ ꯋꯔꯀꯤꯡ ꯀꯃꯤꯇꯤ, CWCꯒꯤ ꯃꯦꯝꯕꯔ ꯒꯥꯏꯈꯉꯝꯅ ꯃꯔꯨꯑꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯍꯥꯟꯅ ꯆꯤꯐ ꯃꯤꯅꯤꯁꯇꯔ ꯑꯣꯏꯔꯝꯕ CLPꯒꯤ ꯂꯤꯗꯔ ꯑꯣꯀ꯭ꯔꯝ ꯏꯕꯣꯕꯤꯅ ꯍꯥꯏ, ꯇꯨꯡꯒꯤ ꯌꯨꯝꯕꯤ ꯑꯣꯏꯔꯛꯀꯗꯧꯔꯤꯕ ꯑꯉꯥꯡꯁꯤꯡꯗ ꯏꯔꯥꯡ ꯑꯁꯤꯅ ꯃꯔꯝ ꯑꯣꯏꯔꯒ ꯇ꯭ꯔꯣꯃꯥꯇꯥꯏꯖ ꯇꯧꯔꯦ꯫ ꯑꯉꯥꯡ ꯑꯣꯏꯔꯤꯉꯩꯗꯒꯤ ꯍꯧꯅ ꯑꯁꯨꯝꯅ ꯆꯩꯊꯦꯡ ꯀꯌꯥ ꯐꯪꯂꯕꯗꯤ ꯑꯉꯥꯡꯁꯤꯡ ꯑꯗꯨꯒꯤ ꯇꯨꯡꯒꯤ ꯄꯨꯟꯁꯤ ꯀꯔꯤ ꯑꯣꯏꯔꯛꯀꯅꯤ? ꯂꯩꯉꯥꯛꯅ ꯏꯟꯃꯦꯠꯁꯤꯡꯒꯤ ꯇꯦꯝꯄꯔꯔꯤ ꯍꯥꯎꯁ ꯑꯃ ꯁꯦꯝꯂꯝꯕꯗꯒꯤ ꯄꯔꯃꯤꯅꯦꯟꯠ ꯍꯥꯎꯁ ꯑꯃꯨꯛ ꯁꯥꯔꯒꯅꯤ ꯍꯥꯏꯔꯤꯕ ꯑꯁꯤ ꯀꯗꯥꯏꯗ ꯁꯥꯒꯗꯧꯔꯤꯕꯅꯣ? ꯃꯈꯣꯏ ꯃꯈꯣꯏꯒꯤ ꯃꯁꯥꯒꯤ ꯂꯩꯐꯝꯗ ꯁꯥꯒꯗꯧꯔꯤꯕꯔꯥ ꯍꯥꯏꯕ ꯑꯁꯤ ꯑꯆꯧꯕ ꯋꯥꯍꯪ ꯑꯃ ꯑꯣꯏꯔꯦ ꯍꯥꯏꯅ ꯐꯣꯡꯗꯣꯛꯈꯤ꯫ ꯃꯅꯤꯄꯨꯔꯒꯤ ꯇꯨꯡꯒꯤ ꯑꯁꯥꯁꯤ ꯀꯗꯥꯏꯗꯅꯣꯅ ꯃꯌꯥꯝ ꯄꯨꯝꯅꯃꯛꯅ ꯍꯪꯅꯔꯤꯁꯤꯅꯤ꯫ ꯁꯔꯀꯥꯔꯅ ꯁꯤꯟꯕꯤꯔꯗꯤ ꯋꯦꯜ ꯑꯦꯟ ꯒꯨꯗ꯫ ꯂꯩꯔꯤꯕ ꯔꯤꯂꯤꯐ ꯀꯦꯝꯞꯇ ꯗꯤꯁꯄ꯭ꯂꯦꯁ ꯑꯣꯏꯅ, ꯏꯟꯃꯦꯠ ꯑꯣꯏꯅ ꯂꯩꯔꯤꯕ ꯃꯌꯥꯝꯁꯦ ꯃꯈꯣꯏꯒꯤ ꯄꯥꯔꯃꯅꯦꯟꯠ ꯍꯥꯎꯁ ꯁꯥꯕꯤꯔꯅꯤ, ꯑꯗꯣ ꯑꯉꯝꯕ ꯃꯇꯦꯡ ꯄꯥꯡꯕꯤꯔꯅꯤ꯫ We are appreciate. ꯑꯗꯨ ꯀꯗꯥꯏꯗ ꯁꯥꯒꯗꯣꯏꯅꯣ? ꯑꯃꯨꯛ ꯇꯦꯝꯄꯔꯔꯤꯅꯤ ꯍꯥꯏꯔꯦ, ꯉꯥꯏꯍꯥꯛ ꯉꯥꯏꯍꯥꯛꯀꯤ, ꯉꯥꯏꯍꯥꯛ ꯉꯥꯏꯍꯥꯛꯀꯤ ꯈꯜꯂꯒ ꯇꯦꯝꯄꯔꯔꯤ ꯁꯥꯅꯕꯅꯤ ꯍꯥꯏꯔꯦ, ꯈꯨꯗꯛꯀꯤ ꯁꯦꯜꯇꯔ ꯂꯧ ꯄꯤꯅꯅꯕꯅꯦꯅ꯫ ꯐꯔꯦ, ꯑꯗꯣ ꯍꯧꯖꯤꯛꯅ ꯑꯃꯨꯛ ꯄꯥꯔꯃꯅꯦꯟ ꯍꯥꯏꯕꯗꯤ, ꯄꯥꯔꯃꯅꯦꯟꯁꯤ ꯍꯧꯖꯤꯛ ꯃꯌꯥꯝ ꯏꯟꯇꯦꯂꯦꯛꯆꯨꯋꯦꯜ ꯁꯥꯔꯀꯜꯗꯒꯤ ꯍꯪꯅꯕ ꯍꯧꯔꯛꯏꯗꯨꯅꯦꯕ꯫ ꯁꯔꯀꯥꯔꯅ ꯁꯤꯟꯕꯤꯔꯤꯕ ꯄꯥꯔꯃꯅꯦꯟ ꯍꯥꯎꯖꯤꯡ ꯁꯥꯔꯅꯤ ꯍꯥꯏꯔꯤꯕꯁꯦ, ꯃꯣꯏꯅ ꯍꯥꯟꯅ ꯗꯤꯁꯄ꯭ꯂꯦꯁ ꯐꯦꯃꯤꯂꯤꯁꯤꯡꯗꯣ ꯍꯥꯟꯅ ꯂꯩꯔꯝꯕ ꯆꯨꯔꯆꯥꯟꯄꯨꯔꯗ ꯑꯣꯏꯕ ꯌꯥꯏ, ꯃꯣꯔꯦꯗ ꯑꯣꯏꯕ ꯌꯥꯏ, ꯏꯝꯐꯥꯜꯗ ꯑꯣꯏꯕ ꯌꯥꯏ, ꯃꯣꯏꯅ ꯍꯥꯟꯅ ꯂꯩꯔꯝꯕ ꯃꯐꯝꯗꯨꯗ, ꯃꯁꯤ ꯑꯩꯈꯣꯏꯅ ꯍꯥꯏꯖꯕꯒꯤ ꯋꯥ ꯅꯠꯇꯦꯀꯣ, ꯏꯟꯇꯦꯂꯦꯛꯆꯨꯋꯦꯜ ꯁꯥꯔꯀꯜꯗꯒꯤ ꯐꯥꯎꯕ ꯃꯆꯤꯟ ꯊꯣꯛꯂꯛꯑꯕꯅꯦꯕ꯫ ꯄꯥꯔꯃꯅꯦꯟ ꯍꯥꯎꯖꯤꯡ ꯁꯥꯕꯤꯅꯦꯅ ꯁꯔꯀꯥꯔꯅ ꯁꯤꯡꯉꯤ ꯂꯥꯡꯉꯤꯁꯤ ꯐꯔꯦ, ꯀꯗꯥꯏꯗꯅꯣ ꯃꯣꯏꯒꯤ ꯍꯥꯟꯅ ꯑꯣꯔꯤꯖꯤꯅꯦꯜ ꯄ꯭ꯂꯦꯁꯇꯨꯗꯔ? ꯑꯩꯈꯣꯏ ꯃꯌꯥꯝ ꯍꯦꯟꯅ ꯈꯪꯕꯤꯔꯝꯅꯤ꯫ ꯔꯤꯂꯤꯐ ꯀꯦꯝꯞꯇ ꯑꯩꯈꯣꯏ ꯆꯠꯄ ꯃꯇꯝꯗ ꯀꯤꯗꯅꯒ, "ꯑꯦꯁ, ꯍꯥꯟꯅꯒꯤ ꯃꯐꯝꯗ ꯑꯩꯈꯣꯏ ꯑꯃꯨꯛ ꯍꯟꯅ ꯄꯨꯁꯟꯕꯤꯔꯅꯨ, ꯑꯩꯈꯣꯏ ꯀꯗꯥꯏꯗꯅꯣ ꯄꯥꯔꯃꯅꯦꯟ ꯁꯦꯇꯜꯃꯦꯟ ꯑꯃ, ꯖꯒꯥ ꯑꯃ ꯄꯤꯕꯤꯔꯣ" ꯍꯥꯏꯕꯁꯦ ꯍꯥꯏꯗꯦꯕ꯫ ꯃꯣꯏ ꯅꯨꯄꯤ ꯃꯆꯥꯁꯤꯡ, ꯃꯔꯨ ꯑꯣꯏꯅ ꯑꯉꯥꯡꯁꯤꯡꯁꯤꯅ ꯍꯦꯜꯂꯤ꯫ ꯑꯩꯈꯣꯏ ꯍꯥꯟꯅꯒꯤ ꯄꯥꯔꯃꯅꯦꯟ ꯁꯥꯏꯠꯇꯨꯗ ꯑꯩꯈꯣꯏꯁꯤ ꯀꯔꯝꯕ ꯃꯇꯝꯗ ꯄꯨꯁꯟꯕꯤꯒꯗꯒꯦ ꯍꯥꯏꯕꯁꯤ ꯑꯉꯥꯡ ꯈꯨꯗꯤꯡꯃꯛꯅ ꯂꯩꯔꯤꯕ ꯔꯤꯂꯤꯐ ꯀꯦꯝꯞꯇ ꯂꯩꯔꯤꯕ ꯃꯌꯥꯝ ꯄꯨꯝꯅꯃꯛꯁꯤꯅ ꯍꯪꯕ ꯉꯥꯛꯇꯅꯦꯕ꯫ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯍꯥꯏ, ꯊꯣꯛꯂꯤꯕ ꯏꯔꯥꯡ ꯑꯁꯤ ꯂꯩꯕꯥꯛ ꯑꯅꯤꯒꯤ ꯃꯔꯛꯇ ꯊꯣꯛꯄ ꯅꯠꯇꯦ, ꯁ꯭ꯇꯦꯠ ꯑꯃꯗ ꯐꯨꯔꯨꯞ ꯑꯅꯤꯒꯤ ꯃꯔꯛꯇ ꯊꯣꯛꯄ ꯊꯧꯗꯣꯛꯅꯤ꯫ ꯃꯁꯤꯗ ꯂꯩꯉꯥꯛ ꯑꯁꯤꯅ ꯂꯥꯛꯁꯤꯟꯕ ꯉꯝꯗꯕ ꯃꯔꯝꯅ ꯂꯝꯗꯝ ꯑꯁꯤꯗ ꯂꯩꯔꯤꯕ ꯃꯤꯌꯥꯝ ꯈꯝ ꯊꯦꯡꯅ ꯋꯥꯔꯦ꯫ ꯂꯝꯗꯝ ꯑꯁꯤꯗ ꯂꯣ ꯅꯤꯡꯊꯤꯅ ꯆꯠꯅꯍꯟꯕꯤꯌꯨ꯫ ꯂꯝꯗꯝ ꯑꯁꯤ ꯍꯥꯟꯅꯒꯤ ꯐꯤꯕꯝꯗ ꯍꯟꯖꯤꯜꯂꯛꯂꯦ꯫ ꯅꯍꯥ ꯀꯌꯥ ꯑꯃ ꯊꯕꯛ ꯐꯪꯗꯕ ꯑꯃꯗꯤ ꯁꯦꯟꯃꯤꯠꯂꯣꯟꯒꯤ ꯐꯤꯕꯝ ꯑꯗꯨꯛꯀꯤ ꯃꯇꯤꯛ ꯁꯣꯛꯆꯤꯜꯂꯦ꯫ ꯃꯔꯝ ꯑꯁꯤꯅ ꯂꯩꯉꯥꯛꯅ ꯏꯔꯥꯡ ꯑꯁꯤ ꯑꯊꯨꯕꯗ ꯂꯣꯏꯁꯤꯟꯗꯨꯅ ꯃꯍꯧꯁꯥꯒꯤ ꯄꯨꯟꯁꯤꯗ ꯍꯟꯖꯤꯜꯍꯟꯅꯕ ꯍꯣꯠꯅꯕꯤꯌꯨ ꯍꯥꯏꯅ ꯐꯣꯡꯗꯣꯛꯈꯤ꯫ ꯁꯤꯚꯤꯜ ꯁꯣꯁꯥꯏꯇꯤ ꯑꯣꯔꯒꯅꯥꯏꯖꯦꯁꯟ, ꯄ꯭ꯔꯖꯥ ꯃꯌꯥꯝ, ꯄ꯭ꯔꯖꯥ ꯁꯦꯛꯁꯟ ꯈꯨꯗꯤꯡꯃꯛ, ꯑꯋꯥꯕ ꯅꯪꯉꯕ ꯗꯤꯁꯄ꯭ꯂꯦꯁ ꯄꯥꯔꯁꯟ ꯃꯌꯥꯝꯅ ꯉꯁꯤ ꯃꯅꯤꯄꯨꯔꯒꯤ ꯁꯥꯟꯇꯤ ꯍꯟꯖꯅꯅꯕ, ꯑꯗꯒꯤ ꯂꯩꯐꯝ ꯃꯥꯡꯈꯤꯕ ꯃꯌꯥꯝ ꯂꯩꯕ ꯉꯝꯅꯅꯕ, ꯃꯥꯒꯤ ꯃꯥꯒꯤ ꯃꯐꯝꯗ ꯍꯟꯖꯤꯜꯂꯛꯅꯕ ꯍꯣꯠꯅꯕꯗ ꯂꯥꯎꯔꯤꯕ ꯗꯤꯃꯥꯟꯁꯦ, ꯂꯩꯕꯥꯛ ꯑꯁꯤꯗ, ꯁ꯭ꯇꯦꯠ ꯑꯁꯤꯗ ꯊꯣꯛꯏꯕ ꯚꯥꯏꯑꯣꯂꯦꯟꯁꯁꯦ ꯀꯟꯇ꯭ꯔꯤ ꯑꯃꯒ ꯀꯟꯇ꯭ꯔꯤ ꯑꯃꯒ ꯊꯣꯛꯄ ꯋꯥꯔ ꯅꯠꯇꯦ꯫ ꯁ꯭ꯇꯦꯠ ꯑꯃꯒꯤ ꯃꯅꯨꯡꯗ ꯊꯣꯛꯄ ꯊꯧꯗꯣꯛ ꯋꯥꯊꯣꯛꯁꯦ, ꯃꯁꯤ ꯉꯥꯛꯄ ꯉꯝꯗꯕ ꯍꯥꯏꯕꯁꯦ, ꯄ꯭ꯔꯖꯥꯁꯤꯡꯒꯤ ꯔꯥꯏꯠ, ꯍꯛ ꯃꯌꯥꯝꯁꯤꯡꯁꯦ ꯃꯥꯡꯍꯟꯕꯁꯦ, ꯃꯁꯤ ꯍꯟꯖꯤꯜꯍꯟꯅꯅꯕ ꯂꯝꯌꯥꯟꯕ ꯍꯥꯏꯕ ꯇꯥꯏ꯫ ꯚꯥꯔꯠꯀꯤ ꯗꯤꯃꯣꯀ꯭ꯔꯦꯁꯤ, ꯑꯗꯒꯤ ꯁꯥꯏꯟꯁ ꯑꯦꯟ ꯇꯦꯛꯅꯣꯂꯣꯖꯤꯒꯤ, ꯏꯟꯗꯁꯇ꯭ꯔꯤꯒꯤ, ꯑꯗꯒꯤ ꯁ꯭ꯄꯦꯁꯀꯤ ꯑꯗꯨꯒꯨꯝꯕ ꯂꯨꯆꯤꯡꯕ ꯉꯁꯤꯒꯤ ꯃꯍꯥꯛꯀꯤ ꯃꯄꯣꯛ ꯅꯨꯃꯤꯠꯁꯤꯗ ꯑꯃꯨꯛꯀ ꯍꯟꯅ ꯁꯔꯀꯥꯔꯗ ꯑꯄꯤꯜ ꯇꯧꯖꯔꯤ꯫ ꯃꯅꯤꯄꯨꯔꯗ ꯁꯥꯟꯇꯤ ꯍꯟꯖꯤꯜꯍꯟꯕꯤꯌꯨ, ꯃꯅꯤꯄꯨꯔꯗ ꯁꯣꯂꯨꯁꯟ ꯂꯥꯛꯍꯟꯕꯤꯌꯨ꯫ ꯁ꯭ꯇꯦꯠ ꯑꯃꯒꯤ ꯃꯅꯨꯡꯗ ꯈꯨꯟꯗꯥꯃꯤꯟꯅꯔꯤꯕ ꯃꯌꯥꯝ ꯈꯠꯅꯕꯅꯤ꯫ ꯃꯁꯤꯒꯤ ꯁꯣꯜ ꯔꯦꯁꯄꯣꯟꯁꯤꯕꯤꯂꯤꯇꯤ, ꯗꯥꯏꯇꯗꯤ ꯁꯔꯀꯥꯔ ꯑꯁꯤꯅꯤ, ꯑꯇꯣꯞꯄ ꯁꯤꯚꯤꯜ ꯁꯣꯁꯥꯏꯇꯤ ꯑꯣꯔꯒꯅꯥꯏꯖꯦꯁꯟ, ꯄ꯭ꯔꯖꯥ ꯄꯨꯝꯅꯃꯛ ꯅꯠꯇꯦ꯫ ꯃꯁꯤꯒꯤ ꯔꯦꯁꯄꯣꯟꯁꯤꯕꯤꯂꯤꯇꯤꯗꯤ ꯂꯩꯉꯥꯛ ꯑꯁꯤꯅꯤ, ꯁꯔꯀꯥꯔ ꯑꯁꯤꯅꯤ, BJPꯒꯤ ꯂꯩꯉꯥꯛ ꯑꯁꯤꯅꯤ꯫ ꯃꯔꯝ ꯑꯗꯨꯅ ꯍꯟꯖꯤꯜꯍꯟꯕꯤꯌꯨ ꯁꯥꯟꯇꯤ, ꯃꯇꯝ ꯀꯨꯏꯃꯟꯈ꯭ꯔꯦ꯫